ꯇꯝꯊꯤꯔꯕ ꯂꯥꯟꯒꯤ ꯃꯍꯩ ꯍꯥꯏꯔꯤꯕ ꯑꯁꯤꯒꯤ ꯏꯄꯤꯁꯣꯗ 1ꯗ ꯀꯨꯀꯤ ꯇꯦꯔꯣꯔꯤꯁꯁꯤꯡꯅ ꯍꯥꯠꯇꯣꯛꯄꯤꯈ꯭ꯔꯕ ꯆꯍꯤ ꯍꯦꯜꯂꯛꯂꯕ ꯐꯥꯎꯕ ꯂꯤꯟꯊꯣꯏꯉꯝꯕꯤ ꯑꯃꯁꯨꯡ ꯍꯦꯃꯟꯖꯤꯠꯀꯤ ꯑꯔꯣꯏꯕ ꯃꯊꯧ ꯃꯉꯝ ꯄꯥꯡꯊꯣꯛꯇ꯭ꯔꯤ꯫ ꯃꯦ 3, 2023ꯒꯤ ꯁꯍꯤꯡ ꯆꯥꯕ ꯀꯨꯀꯤ ꯇꯦꯔꯣꯔꯤꯁꯁꯤꯡꯅ ꯃꯩꯇꯩꯗ ꯑꯣꯟꯁꯤꯟꯗꯨꯅ ꯂꯦꯞꯇꯅ ꯆꯠꯊꯔꯛꯂꯤꯕ ꯇꯝꯊꯤꯔꯕ ꯂꯥꯟ ꯑꯁꯤꯒꯤ ꯃꯅꯨꯡ ꯉꯁꯤꯗꯒꯤꯅ ꯆꯍꯤ 1 ꯍꯦꯟꯕꯒꯤ ꯃꯃꯥꯡ ꯖꯨꯂꯥꯏ 6, 2023ꯒꯤ ꯑꯌꯨꯛꯇ ꯃꯁꯥ ꯃꯁꯥꯒꯤ ꯌꯨꯝꯗꯒꯤ ꯊꯣꯛꯈꯤꯕꯗꯒꯤ ꯀꯨꯀꯤ ꯇꯦꯔꯣꯔꯤꯁꯁꯤꯡꯒꯤ ꯃꯈꯨꯠꯇ ꯇꯥꯈꯤꯗꯨꯅ ꯃꯤꯅꯨꯡꯁꯤ ꯌꯥꯎꯗꯅ ꯍꯥꯠꯇꯣꯛꯄꯤꯈ꯭ꯔꯕ ꯆꯍꯤ ꯅꯧꯔꯤꯕ ꯃꯍꯩꯔꯣꯏ ꯂꯨꯋꯥꯡꯉꯝꯕꯤ ꯂꯤꯟꯊꯣꯏꯉꯝꯕꯤ ꯍꯤꯖꯝ ꯆꯍꯤ 16 ꯑꯃꯗꯤ ꯍꯤꯖꯝ ꯍꯦꯃꯟꯖꯤꯠ ꯆꯍꯤ 20 ꯍꯛꯆꯥꯡꯁꯤꯡ ꯑꯁꯤ ꯉꯁꯤ ꯐꯥꯎꯕ ꯃꯅꯤꯄꯨꯔ ꯂꯩꯉꯥꯛꯅ ꯑꯉꯥꯡ ꯑꯅꯤꯁꯤꯒꯤ ꯏꯃꯨꯡꯗ ꯈꯨꯠꯁꯤꯟꯅꯕ ꯉꯝꯗꯕꯒꯤ ꯂꯥꯟꯅ ꯊꯧꯔꯝ ꯄꯥꯡꯊꯣꯛꯇꯕꯗ ꯅꯠꯇꯅ ꯆꯍꯤꯒꯤ ꯀꯨꯝꯑꯣꯟ ꯐꯤꯔꯣꯏ ꯐꯥꯎꯕ ꯄꯥꯡꯊꯣꯛꯀꯗꯕ ꯃꯇꯝ ꯍꯦꯜꯂꯛꯂꯕ ꯐꯥꯎꯕꯗ ꯑꯔꯣꯏꯕ ꯃꯊꯧ ꯃꯉꯝ ꯄꯥꯡꯊꯣꯛꯇꯅ ꯂꯩꯔꯝꯂꯦ꯫ ꯑꯉꯥꯡ ꯑꯅꯤꯁꯤꯕꯨ ꯇꯝꯊꯤꯕ ꯃꯑꯣꯡꯗ ꯍꯥꯠꯇꯣꯛꯄꯤꯈꯤꯕꯒꯤ ꯐꯣꯇꯣꯁꯤꯡ ꯀꯨꯀꯤ ꯇꯦꯔꯣꯔꯤꯁꯁꯤꯡꯅ ꯁꯣꯁꯤꯌꯦꯜ ꯃꯤꯗꯤꯌꯥꯗ ꯚꯥꯏꯔꯦꯜ ꯑꯣꯏꯍꯜꯂꯛꯄꯗꯒꯤ ꯃꯈꯣꯏ ꯑꯅꯤꯒꯤ ꯏꯃꯨꯡ ꯃꯅꯨꯡꯒꯤ ꯃꯤꯑꯣꯏꯁꯤꯡ ꯈꯛꯇ ꯅꯠꯇꯅ ꯃꯅꯤꯄꯨꯔꯒꯤ ꯃꯤꯌꯥꯝꯅ ꯃꯈꯣꯏ ꯑꯅꯤꯕꯨ ꯍꯥꯠꯇꯣꯛꯄꯤꯈ꯭ꯔꯦ ꯍꯥꯏꯕ ꯈꯪꯈꯤꯕꯅꯤ꯫ ꯃꯅꯤꯄꯨꯔ ꯂꯩꯉꯥꯛꯀꯤ ꯃꯥꯏꯀꯩꯗꯒꯤꯁꯨ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯈꯤꯕ ꯃꯈꯣꯏ ꯑꯅꯤꯕꯨ ꯍꯥꯠꯂꯝꯗꯥꯏ ꯑꯃꯁꯨꯡ ꯁꯤꯔꯕꯒꯤ ꯐꯣꯇꯣꯁꯤꯡ ꯑꯗꯨꯗ ꯌꯨꯝꯐꯝ ꯑꯣꯏꯔꯗꯨꯅ ꯁꯤꯔꯦ ꯍꯥꯏꯅ ꯀꯟꯐꯥꯔꯝ ꯇꯧꯈꯤꯕꯒ ꯂꯣꯏꯅꯅ ꯂꯩꯉꯥꯛꯀꯤ ꯃꯥꯏꯀꯩꯗꯒꯤ ꯂꯧꯈꯠꯐꯝ ꯊꯣꯛꯄ ꯊꯕꯛꯁꯤꯡ ꯂꯧꯈꯠꯀꯅꯤ ꯍꯥꯏꯕꯒꯤ ꯑꯏꯕ ꯆꯦꯔꯣꯜ ꯐꯥꯎꯕ ꯑꯣꯐꯤꯁꯤꯌꯦꯜ ꯑꯣꯏꯅ ꯊꯣꯛꯈ꯭ꯔꯕꯅꯤ꯫ ꯊꯥ 14 ꯆꯨꯞꯅ ꯆꯠꯊꯔꯛꯂꯕ 2024ꯒꯤ ꯖꯨꯂꯥꯏ ꯊꯥ ꯌꯧꯔꯛꯂꯕ ꯑꯁꯤ ꯐꯥꯎꯕ ꯑꯉꯥꯡꯁꯤꯡꯒꯤ ꯏꯃꯨꯡ ꯃꯅꯨꯡꯗ ꯃꯈꯣꯏꯒꯤ ꯃꯊꯧ ꯃꯉꯝ ꯑꯃꯠꯇ ꯄꯥꯡꯊꯣꯛꯇꯅ ꯂꯩꯔꯝꯗꯕ ꯃꯤꯌꯥꯝꯅ ꯉꯁꯤꯗꯤ ꯊꯦꯡꯅꯔꯦ꯫ ꯑꯗꯨꯕꯨ ꯉꯁꯤꯗꯤ ꯃꯤꯍꯥꯠꯄ ꯀꯅꯥꯅꯣ ꯈꯪꯂꯦ, NIAꯗ ꯁꯤꯟꯅꯈ꯭ꯔꯦ꯫ ꯑꯉꯥꯡ ꯑꯅꯤꯗꯨꯒꯤ ꯍꯥꯠꯇꯣꯛꯂꯕ ꯃꯇꯨꯡ ꯐꯨꯝꯐꯝꯁꯨ ꯈꯪꯂꯦ꯫ ꯑꯗꯨꯕꯨ ꯃꯗꯨ ꯀꯅꯥꯅꯁꯨ ꯆꯠꯂꯒ ꯁꯔꯨ ꯃꯆꯦꯠ ꯑꯃꯠꯇ ꯑꯣꯏꯔꯕꯁꯨ ꯂꯧꯔꯛꯄ ꯉꯝꯗ꯭ꯔꯦ꯫ ꯃꯁꯤꯕꯨ ꯀꯅꯥꯒꯤ ꯃꯔꯥꯜꯅꯣ? ꯑꯩꯈꯣꯏꯅ ꯊꯧꯅꯥ ꯂꯩꯇꯕꯒꯤꯔꯥ? ꯅꯠꯇ꯭ꯔꯒ ꯀꯨꯀꯤꯕꯨ ꯀꯤꯕꯒꯤꯔꯥ? ꯅꯠꯇꯦ꯫ ꯏꯟꯗꯤꯌꯥ ꯂꯩꯉꯥꯛꯀꯤ ꯇꯧꯁꯤꯟꯅꯕ ꯇꯥꯠꯄꯨ ꯊꯥꯖꯗꯨꯅ ꯑꯇꯣꯝꯕꯤꯒꯤ ꯆꯥꯛꯊꯨꯡ ꯉꯥꯏꯔꯤꯕ, ꯂꯩꯄꯥꯛ ꯅꯤꯡꯕ ꯁꯥꯕ, ꯃꯔꯝꯗꯝ ꯌꯣꯟꯊꯣꯛꯂꯒ ꯃꯣꯃꯣꯟ ꯅꯣꯛꯄ ꯄꯥꯝꯕꯁꯤꯡꯒꯤ ꯃꯈꯥꯗ ꯑꯩꯈꯣꯏꯒꯤ ꯍꯛꯄꯨ ꯃꯠꯄꯤꯕꯒꯤꯅꯤ꯫ ꯁꯤꯃꯗꯤ ꯈꯪꯖꯤꯜꯂꯨ, ꯏꯈꯨꯠ ꯇꯨꯡꯕꯨꯟꯅꯅ ꯈꯥ ꯆꯤꯛꯅ ꯈꯥꯡꯂꯤꯕ ꯃꯩꯇꯩ ꯏꯔꯩꯆꯥꯁꯤꯡꯒꯤ ꯉꯥꯛꯄꯤꯕꯒꯤ ꯉꯝꯈꯩ ꯐꯥꯎ ꯈꯥꯡꯂꯤꯕꯅꯤ꯫ ꯃꯩꯔꯤꯛꯄꯤꯗꯒꯤ ꯃꯩꯖꯥꯎꯕꯤ ꯑꯣꯜꯂꯛꯄꯗꯨꯅꯤ ꯉꯥꯏꯔꯤꯕ꯫ ꯃꯇꯝꯗꯨꯗ ꯏꯒꯤ ꯏꯔꯝ ꯐꯥꯠꯇꯨꯅ ꯑꯊꯧꯕ ꯑꯊꯧꯕꯤꯁꯤꯡꯒꯤ ꯏꯒꯤ ꯇꯔꯄꯟ ꯀꯠꯀꯅꯤ, ꯂꯃꯟ ꯁꯤꯡꯒꯅꯤ꯫ ꯑꯊꯨꯕ ꯃꯇꯝꯗ ꯁꯔꯀꯥꯔꯅ ꯃꯈꯣꯏꯒꯤ ꯃꯤꯠꯌꯦꯡ ꯆꯪꯕꯤꯗꯨꯅ ꯍꯥꯏꯔꯤꯕ ꯂꯥꯏꯕꯛ ꯊꯤꯔꯕ ꯑꯉꯥꯡ ꯑꯅꯤ ꯑꯁꯤꯒꯤ ꯁꯔꯨ ꯃꯆꯦꯠ ꯑꯃꯇꯪ ꯑꯣꯏꯔꯕꯁꯨ ꯄꯤꯕꯤꯗꯨꯅ ꯑꯉꯥꯡ